ꯁ꯭ꯋꯥꯏꯁꯤꯗꯤ ꯃꯌꯥꯝꯁꯦ ꯆꯥꯛ ꯂꯥꯝꯅꯕꯅ ꯂꯣꯏꯔꯕ꯫ ꯑꯗꯣ ꯆꯥꯂꯨꯛꯁꯦ ꯊꯥꯕ ꯍꯧꯔꯦ ꯁꯣꯝꯗ꯫ ꯑꯗꯣ ꯑꯩꯈꯣꯏꯁꯦ ꯃꯤ ꯌꯥꯝꯃꯟꯈꯤꯗꯅ ꯆꯥꯕꯁꯦ ꯏꯐꯪ ꯐꯪꯗ꯭ꯔꯦꯕ꯫ ꯈꯪꯗ꯭ꯔꯦ, ꯆꯦꯟꯁꯤꯟꯁꯤꯔꯥꯅ ꯈꯟꯅꯔꯤ꯫ ꯍꯣꯏ꯫ ꯏꯆꯦ ꯕꯤꯅꯥꯅꯤ, ꯆꯦꯟꯁꯤꯟꯗꯣꯏꯔꯣ ꯅꯪ? ꯑꯃꯅ ꯆꯦꯟꯁꯤꯟꯗꯣꯏꯔꯥ ꯍꯪꯉꯨ꯫ ꯆꯦꯟꯁꯤꯜꯂꯁꯤ ꯂꯥꯛꯑꯣ꯫ ꯉꯝꯃꯗꯤ ꯐꯥꯖꯧ ꯊꯃꯣꯏꯒꯤ ꯇꯦꯂꯪꯒꯥ꯫ ꯍꯦꯜꯂꯣ ꯏꯆꯤꯟ ꯏꯅꯥꯎꯁꯤꯡ, ꯑꯍꯥꯟꯕꯃꯛꯇꯗ ꯏꯆꯤꯟ ꯏꯅꯥꯎ ꯃꯌꯥꯝꯕꯨ ꯑꯅꯨ ꯍꯤꯌꯥꯝꯅ ꯏꯄꯣꯛ ꯅꯧꯅ ꯈꯨꯔꯨꯝꯖꯔꯤ꯫ ꯃꯌꯥꯝ, ꯉꯁꯤꯁꯦ ꯆꯩꯇ꯭ꯔ ꯄꯨꯖꯥꯒꯤ ꯕꯣꯔ ꯅꯨꯃꯤꯠꯅꯦꯕꯀꯣ꯫ ꯑꯗꯣ ꯑꯩꯈꯣꯏꯒꯤ ꯈꯨꯟꯗꯗꯤ ꯅꯠꯇꯦ, ꯕꯤꯗꯤꯒꯥꯎ ꯍꯥꯏꯔꯤꯕ ꯈꯨꯟꯗꯨꯒ ꯂꯥꯞꯂꯦꯕꯀꯣ꯫ ꯑꯗꯨꯒ ꯆꯠꯇꯣꯏꯅꯤ꯫ ꯑꯩꯈꯣꯏꯅ ꯑꯗꯨꯝ ꯍꯩ ꯔꯥ ꯈꯔ ꯑꯗꯨꯝ ꯀꯠꯆꯒꯦꯅꯀꯣ꯫ ꯑꯗꯨꯗꯨꯒꯤ ꯇꯧꯔꯒ ꯑꯩꯒ ꯑꯩꯈꯣꯏ ꯏꯆꯦ ꯑꯃꯒ ꯆꯠꯇꯣꯏꯅꯦꯕꯀꯣ꯫ ꯑꯗꯣ ꯑꯩꯈꯣꯏ ꯍꯧꯖꯤꯛ ꯀꯩꯅꯣ ꯌꯧꯔꯦ꯫ ꯁꯤꯗ ꯁꯦ, ꯑꯝꯇ ꯈꯥꯝꯃꯨ, ꯑꯝꯇ ꯉꯥꯏꯈꯣ, ꯑꯝꯇ ꯉꯥꯏꯈꯣ꯫ ꯂꯥꯏꯐꯝꯗ ꯑꯩꯈꯣꯏ ꯆꯠꯇꯣꯏꯅꯦ꯫ ꯑꯗꯣ ꯃꯌꯥꯝ, ꯍꯧꯖꯤꯛ ꯑꯩꯈꯣꯏ ꯇꯥꯅꯤꯡ ꯌꯧꯔꯦꯕꯀꯣ, ꯆꯠꯃꯤꯟꯅꯔꯁꯤ꯫ ꯃꯌꯥꯝ, ꯑꯩꯈꯣꯏ ꯌꯧꯔꯦ꯫ ꯑꯗꯣ ꯍꯧꯖꯤꯛ ꯆꯪꯗꯣꯔꯕꯅꯤ꯫ ꯑꯉꯥꯡꯁꯤꯗ ꯂꯩꯔꯦ꯫ ꯇꯥꯊꯣꯛꯑꯣ, ꯇꯥꯊꯣꯛꯑꯣ꯫ ꯆꯪꯉꯁꯤ ꯂꯥꯛꯑꯣ꯫ ꯑꯩꯈꯣꯏ ꯁꯤꯗ ꯂꯩꯔꯦ꯫ ꯑꯗꯣ ꯍꯧꯖꯤꯛ ꯆꯪꯉꯅꯤꯀꯣ꯫ ꯑꯁꯤꯒꯅꯤ ꯌꯨꯝꯗꯣ꯫ ꯍꯜꯂꯣ꯫ ꯁꯦꯟꯗꯜ ꯁꯣꯝ ꯇꯥꯏ ꯅꯠꯇ꯭ꯔꯥ? ꯀꯅꯥ ꯇꯨꯃꯤꯟ ꯆꯪ, ꯂꯥꯎ ꯊꯝꯕ꯫ ꯗꯣꯟꯗꯣ ꯆꯪꯉꯤꯗꯣ꯫ ꯅꯤꯅꯦ ꯂꯨꯅꯤ ꯁꯣꯝꯗ꯫ ꯂꯥ ꯃꯆꯦꯠ ꯑꯃ, ꯂꯥ ꯃꯆꯦꯠ ꯑꯃ ꯁꯦꯒꯥꯏ ꯇꯥꯏ꯫ ꯃꯣꯏꯁꯨ ꯂꯧ, ꯃꯣꯏ ꯂꯧ꯫ ꯐꯤꯗꯣ ꯂꯧꯊꯣꯛꯁꯤꯔꯣ? ꯐꯤꯗꯣ꯫ ꯃꯣꯝꯄꯥꯛ ꯀꯣꯛꯄꯗꯨꯗꯤ ꯑꯩꯈꯣꯏꯅ ꯊꯥꯖ ꯇꯥꯏꯅ ꯑꯗꯨ ꯂꯧꯊꯣꯛꯂꯣ, ꯃꯣꯝꯄꯥꯛ ꯀꯣꯛꯄꯁꯦ꯫ ꯃꯣꯝꯄꯥꯛ ꯀꯣꯛꯄꯁꯦ ꯅꯨꯡꯉꯥꯏ꯫ ꯂꯥꯏ ꯈꯨꯔꯨꯝꯗꯣꯔꯦ꯫ ꯂꯦꯟꯊꯣꯟꯗꯨꯗꯤ ꯃꯨꯠꯇꯕꯅꯤꯅ꯫ ꯑꯗꯨꯗꯤ ꯃꯨꯠꯄ ꯈꯣꯠꯄ ꯅꯥꯏꯔꯕꯅꯤꯅ꯫ ꯈꯔ ꯆꯦꯟꯁꯤꯟꯅ ꯊꯥꯜꯂꯨ꯫ ꯍꯣꯔꯦꯟ ꯆꯪꯐꯝ ꯂꯩꯔꯣꯏ꯫ ꯑꯩꯒꯤ ꯆꯣꯛꯍꯜꯂꯝꯃꯣꯔ ꯑꯗꯨꯒ? ꯆꯣꯛꯍꯜꯂꯨꯔ? ꯃꯕꯨꯡ ꯆꯠꯂꯣ, ꯈꯨꯔꯨꯝꯃꯨ, ꯈꯨꯔꯨꯝꯃꯨ꯫ ꯑꯃꯐꯥꯎ ꯇꯥꯗꯦ꯫ ꯑꯩꯈꯣꯏ ꯃꯌꯥꯝ ꯁꯤꯗ ꯂꯩꯔꯤ꯫ ꯏꯆꯦ ꯑꯅꯤꯁꯦ ꯑꯩꯈꯣꯏ ꯏꯆꯦꯁꯤꯡꯅꯤ꯫ ꯑꯩꯈꯣꯏ ꯁꯤꯗ ꯂꯥꯏ ꯈꯨꯔꯨꯝꯕ ꯂꯣꯏꯔꯦ꯫ ꯍꯧꯖꯤꯛ ꯂꯥꯏ ꯈꯨꯔꯨꯝꯕ ꯂꯣꯏꯔꯒ ꯑꯩꯈꯣꯏ ꯁꯤꯗ ꯐꯝꯃꯒ ꯂꯥꯏ ꯄ꯭ꯔꯁꯥꯗꯤ ꯆꯥꯔꯒ ꯆꯠꯇꯣꯏꯅꯦꯕꯀꯣ꯫ ꯑꯗꯨꯗꯨꯒꯤ ꯑꯩꯈꯣꯏ ꯁꯤꯗ ꯉꯥꯏꯔꯤ꯫ ꯂꯥꯏ ꯄ꯭ꯔꯁꯥꯗꯤ ꯆꯥꯔꯒ ꯆꯠꯇꯣꯏꯅꯦ ꯍꯥꯏꯕ꯫ ꯁꯤꯗ ꯑꯩꯒ ꯂꯥꯛꯃꯤꯟꯅꯕ ꯏꯆꯦ ꯁꯤꯗ ꯂꯩꯔꯦ꯫ ꯑꯩꯈꯣꯏꯅꯤ ꯂꯥꯛꯃꯤꯟꯅꯔꯤꯅꯤ꯫ ꯀꯨꯃꯥꯔꯤ ꯈꯔ ꯑꯥꯗ ꯂꯩꯔꯦ꯫ ꯂꯥꯏꯒꯤ ꯀꯩꯅꯣ ꯇꯧꯕ ꯑꯉꯥꯡꯁꯤꯡꯗꯣ, ꯀꯨꯃꯥꯔꯤ ꯌꯥꯎꯕ ꯑꯉꯥꯡꯁꯤꯡꯗꯣ꯫ ꯁꯤꯗ ꯂꯥꯛꯑ ꯂꯩꯕ ꯏꯀꯥꯏꯌꯦ꯫ ꯑꯩꯗꯣ ꯃꯤꯅ ꯑꯐꯥꯎꯕꯤꯅꯤ ꯍꯥꯏꯔꯝꯕ꯭ꯔꯥ ꯈꯪꯗꯦ꯫ ꯇꯧꯉꯝꯕꯤꯅꯤ ꯀꯥꯏ꯫ ꯐꯖꯅ ꯁꯥꯡꯗꯣꯛꯑꯒ ꯃꯌꯥꯝ ꯑꯍꯜ ꯂꯃꯟꯒꯤ ꯃꯃꯥꯡꯗ ꯑꯩꯈꯣꯏꯅ ꯐꯝꯖꯜꯂꯦ ꯇꯧꯔꯤꯁꯦ꯫ ꯑꯍꯜ ꯂꯃꯟꯁꯤꯒꯤ ꯃꯃꯥꯡ ꯐꯝꯖꯜꯂꯦ ꯍꯥꯏꯕ ꯑꯩꯈꯣꯏꯅ ꯇꯧꯔꯤꯁꯦ꯫ ꯃꯉꯣꯟ ꯐꯝꯃꯨꯁꯤꯔꯣ? ꯃꯉꯣꯟ ꯐꯝꯃꯨꯁꯤ ꯌꯥꯏꯅꯦ꯫ ꯁꯤ ꯑꯍꯜ ꯂꯃꯟ ꯐꯝꯐꯝ ꯑꯣꯏꯔꯝꯒꯅꯤꯅꯦ꯫ ꯅꯠꯇꯦꯍꯦ, ꯑꯁꯨꯝ ꯅꯨꯄꯤꯅ ꯐꯝ ꯃꯀꯣꯛꯇꯩ ꯐꯝꯃꯣ꯫ ꯏꯀꯥꯏꯁꯤꯜꯂꯛꯄ ꯋꯥꯅꯤꯗ ꯃꯤ ꯃꯣꯏ꯫ ꯀꯔꯤ ꯏꯀꯥꯏꯕꯅꯣꯗ? ꯉꯁꯤ ꯄꯨꯖꯥꯁꯦ ꯀꯔꯤ ꯐꯥꯎꯒꯦ? ꯍꯥꯏꯔꯣꯅ꯫ ꯐꯥꯎꯗꯅ ꯂꯥꯏ ꯈꯨꯔꯨꯝ ꯂꯥꯛꯄ ꯍꯥꯏꯕꯁꯤꯀꯣ, ꯏꯁꯣꯔ ꯑꯃꯒꯤ ꯃꯐꯝꯗ ꯂꯥꯛꯆꯕꯁꯤ ꯌꯥꯝꯅ ꯑꯩꯈꯣꯏ ꯊꯃꯣꯏꯗ ꯁꯦꯡꯅ, ꯊꯃꯣꯏ ꯁꯦꯡꯅ ꯅꯨꯡꯉꯥꯏꯕ ꯐꯥꯎꯋꯦ꯫ ꯑꯩꯗꯤꯅꯦ, ꯑꯁꯤꯒꯤ ꯏꯃꯥ ꯀꯩꯅꯣꯁꯦ, ꯑꯩꯈꯣꯏꯒꯤ ꯀꯔꯤ ꯍꯧꯖꯤꯛ ꯇꯧꯕꯁꯦ ꯀꯔꯤ ꯍꯥꯏꯒꯦꯅꯦ? ꯕꯁꯟꯇꯤ ꯄꯨꯖꯥ꯫ ꯕꯁꯟꯇꯤ ꯍꯥꯏꯅ ꯅꯠꯇꯕ ꯑꯃ ꯍꯥꯏꯕꯗꯣ? ꯆꯩꯇ꯭ꯔ ꯄꯨꯖꯥ꯫ ꯆꯩꯇ꯭ꯔꯗ ꯁꯨꯃꯥꯏꯅ ꯀꯩꯅꯣ ꯇꯧꯕꯁꯦ, ꯏꯃꯥ ꯂꯥꯠꯄꯁꯦ ꯈꯪꯕ꯭ꯔꯥ? ꯑꯩ ꯀꯩꯒꯤꯅꯣ ꯈꯪꯗꯦꯉꯣ, ꯆꯤꯡꯁꯤꯟꯕ ꯑꯗꯨꯃꯥꯏꯅ ꯇꯧꯏ꯫ ꯃꯥꯅꯤ, ꯁꯤꯁꯦ ꯀꯩ ꯍꯥꯏ? ꯀꯩꯅꯣ ꯏꯁꯥꯁꯦ ꯀꯩꯒꯤꯅꯣ ꯈꯪꯗꯦꯅꯦ, ꯂꯥꯞꯄꯁꯨ ꯅꯁꯨ ꯈꯨꯔꯨꯝꯅꯤꯡꯕꯒ ꯐꯥꯎꯔꯤꯕ꯫ ꯑꯗꯨꯃꯥꯏꯅ ꯇꯧꯋꯦꯕ꯫ ꯁꯤꯗꯤ ꯄꯨꯔꯥ ꯈꯨꯔꯨꯝꯒꯅꯤ ꯍꯥꯏꯅꯅꯦ, ꯍꯥꯟꯅꯗꯩ ꯈꯟꯅ ꯂꯩꯔꯛꯄꯅꯦꯕ꯫ ꯑꯗꯨꯅꯤ ꯑꯩ ꯆꯩꯇ꯭ꯔꯗ ꯂꯥꯠꯄ ꯗꯨꯔꯒꯥ ꯏꯃꯥꯁꯦ ꯌꯥꯝ ꯀꯩꯅꯣ ꯇꯧꯔꯦꯕꯀꯣ, ꯃꯒꯨꯟꯁꯨ ꯀꯟꯕ, ꯑꯗꯩꯗꯤ ꯑꯩꯅ ꯍꯥꯏꯗꯤ ꯏꯃꯥꯁꯦ ꯆꯩꯇ꯭ꯔꯗ ꯂꯥꯠꯄꯁꯦ ꯌꯥꯝ ꯈꯨꯔꯨꯝꯖꯅꯤꯡꯉꯦꯕ꯫ ꯑꯗꯣ ꯂꯥꯞꯄꯁꯨ ꯂꯥꯞꯅ ꯏꯃꯥꯒꯤ ꯅꯥꯛꯇ ꯂꯥꯛꯏꯅꯤ, ꯈꯨꯔꯨꯝꯕ ꯄꯦꯟꯅ ꯈꯨꯔꯨꯝꯃꯦ, ꯌꯥꯝ ꯅꯨꯡꯉꯥꯏꯔꯦ꯫ ꯑꯗꯣ ꯏꯃꯥꯒꯤ ꯄ꯭ꯔꯁꯥꯗꯤ ꯐꯪꯉꯒ ꯍꯟꯗꯣꯏꯅꯤ꯫ ꯊꯦꯡꯉꯅꯤ, ꯑꯩꯈꯣꯏ ꯄꯨꯡ 3ꯒꯨꯝꯕ ꯑꯗꯨꯃꯥꯏꯅ ꯇꯥꯅꯤ ꯅꯠꯇ꯭ꯔꯥ? ꯄꯨꯡ 3ꯒꯨꯝꯕ ꯇꯥꯅꯦꯕ꯫ ꯃꯒꯨꯟ ꯀꯟꯕ ꯏꯃꯥꯅꯤ꯫ ꯅꯨꯡꯁꯤꯗ꯭ꯔꯥ ꯏꯃꯥꯒꯤ ꯃꯁꯛꯁꯦ? ꯆꯥ ꯌꯦꯟꯕ ꯂꯥꯛꯏ꯫ ꯅꯠꯇꯦ, ꯆꯥ ꯂꯣꯏꯔ ꯉꯥꯏꯗꯦ, ꯑꯩꯁꯦ ꯂꯦꯞꯅ ꯂꯩꯖꯔꯤꯕꯅꯤ꯫ ꯃꯒꯨꯟ ꯀꯟꯕꯅꯤꯀꯣ ꯏꯃꯥꯁꯦ꯫ ꯃꯒꯨꯟ ꯀꯟꯕ ꯏꯃꯥꯅꯤ꯫ ꯅꯨꯡꯁꯤꯗ꯭ꯔꯥ ꯏꯃꯥꯒꯤ ꯃꯁꯛꯁꯦ? ꯑꯗꯨꯅ ꯍꯥꯏꯗꯣ꯫ ꯁꯣꯝꯗ ꯆꯥ ꯌꯦꯟꯕ ꯂꯥꯛꯏ꯫ ꯅꯠꯇꯦ, ꯆꯥ ꯂꯣꯏꯔ ꯉꯥꯏꯗꯦ, ꯑꯩꯁꯦ ꯂꯦꯞꯅ ꯂꯩꯖꯔꯤꯕꯅꯤ꯫ ꯅꯣꯏ ꯈꯪꯅꯕꯒ ꯂꯩꯇ꯭ꯔꯣ ꯁ꯭ꯋꯥꯏꯗ? ꯅꯣꯏ ꯈꯪꯅ ꯆꯥꯟꯅꯕ ꯂꯩꯇ꯭ꯔꯣ? ꯆꯠꯁꯦ ꯍꯥꯏꯕ꯫ ꯂꯩꯇꯦ꯫ ꯈꯪꯅ ꯆꯥꯟꯅꯕ ꯂꯩ ꯂꯥꯛꯇꯦꯅꯦ꯫ ꯑꯩꯈꯣꯏ ꯏꯆꯥꯒꯤ ꯅꯤꯉꯣꯜꯅꯦ ꯁꯤꯒ ꯑꯃ ꯑꯅꯤ꯫ ꯀꯩꯅꯣ ꯃꯌꯨꯝ ꯋꯥꯠꯂꯤ ꯃꯥꯜꯂꯦ꯫ ꯀꯩ ꯍꯥꯏ? ꯃꯪꯂꯦꯝ ꯃꯣꯏ ꯌꯨꯝ ꯋꯥꯠꯂꯤ ꯃꯥꯜꯂꯦ꯫ ꯈꯔ ꯋꯥꯠꯂꯤ꯫ ꯃꯌꯥꯝ ꯖꯩꯒ ꯍꯧꯈ꯭ꯔꯦ꯫ ꯖꯩꯒꯒꯤ ꯃꯩ ꯊꯥꯕ ꯍꯧꯈ꯭ꯔꯦ꯫ ꯌꯦꯡꯍꯜꯂꯛꯀꯦ ꯃꯌꯥꯝꯗ꯫ ꯃꯆꯥ, ꯃꯆꯥ ꯈꯦꯆꯤ ꯈꯤꯇꯪ ꯂꯧ꯫ ꯈꯤꯇꯪ ꯂꯥꯏ ꯄ꯭ꯔꯁꯥꯗꯤꯅꯤ ꯈꯤꯇꯪ ꯂꯧ꯫ ꯆꯥꯔꯣ, ꯈꯤꯇꯪ ꯆꯥꯔꯣ꯫ ꯁꯤꯁꯦ, ꯂꯥꯏꯒꯤ꯫ ꯀꯀꯥꯗꯤ꯫ ꯁꯤꯁꯦ ꯅꯪ ꯏꯕꯤꯔꯁꯤ, ꯁꯤꯁꯦ ꯂꯧꯔꯁꯦ꯫ ꯑꯦ, ꯂꯣꯏ ꯂꯧꯔ ꯂꯣꯏꯔꯦ, ꯀꯩꯗꯧꯔꯒꯦ? ꯏꯃꯥ ꯏꯕꯦꯟ ꯃꯌꯥꯝ ꯑꯃ ꯁꯤꯗ ꯇꯤꯜꯂꯤ꯫ ꯂꯣꯏ ꯂꯧꯔꯒꯦꯀꯣ꯫ ꯁꯤꯗ ꯄꯦꯄꯔ ꯂꯩꯕ꯭ꯔꯥ ꯌꯦꯡꯉꯨ, ꯄꯦꯄꯔ꯫ ꯆꯦ, ꯆꯦ, ꯆꯦ꯫ ꯂꯩꯐꯝ ꯊꯣꯛꯏꯗ꯫ ꯂꯥꯎ, ꯁꯤ ꯂꯥꯎ꯫ ꯃꯌꯥꯝ, ꯑꯩꯈꯣꯏ ꯍꯧꯖꯤꯛ ꯖꯩꯒ ꯂꯣꯏꯍꯧꯔꯦ꯫ ꯖꯩꯒ ꯂꯣꯏꯔꯒ ꯑꯩꯈꯣꯏ ꯊꯣꯛꯂꯛꯑꯦ꯫ ꯑꯗꯣ ꯑꯩꯈꯣꯏ ꯁꯤꯒ ꯏꯅꯥꯎꯅꯨꯄꯤ ꯑꯃꯒꯤ ꯌꯨꯝꯗ ꯂꯥꯛꯏꯌꯦꯕꯀꯣ꯫ ꯏꯅꯥꯎꯅꯨꯄꯤꯗꯣ ꯃꯌꯥꯝꯗ ꯈꯪꯍꯜꯂꯛꯀꯦ ꯀꯅꯥꯅꯣ ꯍꯥꯏꯕꯗꯣ꯫ ꯑꯗꯣ ꯏꯅꯛ ꯅꯛꯉꯩꯒꯤ ꯑꯩꯈꯣꯏꯅꯤꯁꯦ ꯎꯅꯕ ꯑꯝꯇ ꯉꯝꯗꯦꯕ꯫ ꯑꯗꯣ ꯉꯁꯤꯗꯤ ꯃꯣꯏ ꯈꯨꯟꯁꯤꯗ ꯂꯥꯛꯄꯁꯤꯗ ꯑꯩꯅ ꯃꯥꯒ ꯎꯅꯔꯒ ꯍꯜꯂꯒꯦ ꯍꯥꯏꯅ꯫ ꯑꯗꯣ ꯃꯥꯅꯁꯨ ꯂꯥꯛꯑꯣ ꯍꯥꯏꯅ ꯍꯥꯏꯔꯛꯑꯦꯕꯀꯣ ꯐꯣꯟꯗ꯫ ꯑꯗꯣ ꯆꯠꯂꯒ ꯏꯅꯥꯎꯅꯨꯄꯤꯒ ꯎꯅꯔꯨꯗꯣꯏꯅꯤ꯫ ꯑꯗꯣ ꯃꯌꯥꯝ ꯑꯃ ꯌꯦꯡꯍꯜꯂꯛꯀꯦ ꯀꯅꯥꯅꯣ ꯍꯥꯏꯕꯗꯣ꯫ ꯑꯗꯣ ꯑꯗꯨꯗꯒꯤ ꯃꯣꯏꯗꯒꯤ ꯍꯜꯂꯒ ꯑꯗꯨꯝ ꯂꯥꯏ ꯄ꯭ꯔꯁꯥꯗꯤ ꯐꯪꯉꯒ ꯑꯩꯈꯣꯏ ꯍꯧꯖꯤꯛ ꯏꯅꯥꯎꯅꯨꯄꯤꯒꯤ ꯌꯨꯝꯗꯣ ꯌꯧꯔꯦ꯫ ꯏꯅꯥꯎꯅꯨꯄꯤꯗꯣ ꯃꯁꯛ ꯎꯠꯈꯤꯔꯣꯏꯒꯦ, ꯅꯥꯈꯣ꯫ ꯍꯣꯔꯦꯟ ꯗꯥꯡ ꯂꯥꯎꯅ ꯎꯠꯂꯛꯇꯣꯏꯅꯤ ꯃꯌꯥꯝꯗ ꯁꯔꯄ꯭ꯔꯥꯏꯖ ꯑꯣꯏꯅ꯫ ꯃꯣꯏ ꯌꯨꯝ ꯌꯧꯔꯦ꯫ ꯏꯅꯥꯎꯅꯨꯄꯤꯗꯣ ꯌꯦꯡꯍꯜꯂꯒꯦꯁꯦ꯫ ꯗ꯭ꯔꯪ! ꯃꯃꯥꯏ ꯍꯥꯡꯗꯣꯔꯛꯑꯣꯅꯦ꯫ ꯃꯃꯥꯏ ꯍꯥꯡꯗꯣꯔꯛꯑꯣ ꯍꯥꯏꯕ꯫ ꯗ꯭ꯔꯪ! ꯍꯣꯏ, ꯍꯦꯔꯣꯏꯟ ꯍꯦꯔꯣꯏꯟ ꯃꯑꯣꯡꯅꯤ꯫ ꯑꯃꯨꯛ ꯍꯦꯟꯅ ꯅꯣꯛꯅꯤꯡꯉꯦ꯫ ꯍꯥꯡꯗꯣꯔꯛꯑꯣ, ꯀꯅꯥꯝ ꯌꯦꯡꯍꯜꯂꯁꯤ, ꯍꯥꯡꯗꯣꯔꯛꯑꯣꯅꯦ ꯅꯪꯕꯣ꯫ ꯑꯦ, ꯎꯕꯁꯤ ꯃꯣꯏꯗ ꯂꯥꯛꯏꯅꯦ꯫ ꯍꯥ? ꯌꯥꯕ꯭ꯔꯕ? ꯌꯥꯏꯌꯦ, ꯀꯩꯁꯨ ꯀꯥꯏꯗꯦ꯫ ꯆꯥꯛ ꯊꯣꯡꯉꯝꯕ ꯃꯁꯛ ꯐꯖꯕ ꯃꯤꯕꯨ ꯀꯩꯅꯣꯅꯦ, ꯀꯔꯤꯕꯨ ꯌꯥꯕ꯭ꯔꯥ ꯍꯪꯅꯗꯣꯏꯅꯣꯅꯦ? ꯎꯕꯁꯤ ꯍꯣꯏꯗ ꯂꯥꯛꯏꯅꯦ ꯑꯩꯈꯣꯏ, ꯑꯗꯨꯒ ꯎꯕꯁꯤꯒꯤ ꯃꯅꯦꯝꯕꯣꯛ ꯁꯤꯒ ꯂꯩꯔꯦ꯫ ꯃꯃꯥ ꯀꯧꯔꯣ, ꯏꯅꯦꯝꯕꯣꯛ ꯀꯧꯔꯣ? ꯃꯃꯥ, ꯃꯃꯥ꯫ ꯑꯗꯣ ꯏꯟꯗꯣꯆꯥꯁꯦ ꯀꯩꯅꯣꯒꯤ ꯑꯣꯏꯔꯝꯃꯦꯕ, ꯕꯣꯟꯇ꯭ꯔꯥꯄꯨꯔꯒꯤ ꯅꯤꯉꯣꯜ ꯑꯣꯏꯔꯝꯃꯦ꯫ ꯑꯗꯣ ꯑꯩꯈꯣꯏ ꯈꯪꯅꯕ ꯀꯩꯅꯣ ꯑꯣꯏꯔꯝꯃꯦꯕ, ꯌꯥꯝ ꯅꯨꯡꯉꯥꯏꯌꯦ꯫ ꯑꯩꯈꯣꯏ ꯃꯃꯥꯅ ꯍꯌꯦꯡ ꯑꯥꯗ ꯌꯦꯡꯍꯟꯗꯣꯏꯅꯦ꯫ ꯃꯃꯥꯁꯦ ꯈꯪꯕ꯭ꯔꯥ ꯌꯦꯡꯉꯣ ꯍꯥꯏꯅ꯫ ꯚꯤꯗꯤꯑꯣꯁꯦ ꯃꯃꯥ ꯌꯦꯡꯍꯟꯒꯦ ꯍꯥꯏꯕ, ꯈꯪꯕ꯭ꯔꯥ ꯌꯦꯡꯉꯣ ꯍꯥꯏꯅ ꯏꯟꯗꯣꯆꯥꯁꯦ꯫ ꯑꯩꯈꯣꯏ ꯀꯥꯡꯕꯨ ꯑꯣꯏꯔꯝꯃꯦ ꯏꯟꯗꯣꯆꯥꯁꯦ꯫ ꯌꯥꯝ ꯅꯨꯡꯁꯤꯕꯣ꯫ ꯃꯃꯥꯒꯤ ꯄꯨꯝꯅꯃꯛ ꯃꯃꯥꯗꯣ ꯃꯆꯥꯅꯨꯄꯤ꯫ ꯍꯥꯏꯗꯤ ꯃꯣꯏ ꯑꯍꯟꯗꯣ꯫ ꯅꯆꯤꯟ ꯃꯦꯝꯆꯥꯅꯤ꯫ ꯀꯩꯅꯣꯒꯤꯗꯣ, ꯒꯥꯟꯙꯤꯒꯤꯗꯣ꯫ ꯒꯥꯟꯙꯤꯗꯣ꯫ ꯎꯔꯕꯁꯤ ꯗꯦꯕꯤ ꯂꯩꯔꯦ ꯁꯤꯗ ꯃꯌꯥꯝ꯫ ꯅꯨꯡꯁꯤꯕ ꯏꯅꯥꯎꯅꯨꯄꯤꯁꯦ꯫ ꯑꯗꯣ ꯍꯧꯖꯤꯛ ꯃꯥꯅ ꯆꯥ ꯄꯨꯊꯣꯔꯛꯑꯦ, ꯍꯩ ꯄꯨꯊꯣꯔꯛꯑꯦ꯫ ꯀꯩꯗꯧꯔꯒꯦ? ꯌꯥꯝ ꯍꯩ, ꯑꯍꯥꯟꯕꯗ ꯍꯩ ꯃꯍꯤ ꯄꯨꯊꯣꯔꯛꯑꯦ, ꯑꯗꯨꯒ ꯆꯥ ꯑꯃꯨꯛ ꯄꯨꯊꯣꯔꯛꯑꯦ꯫ ꯀꯌꯥꯝ ꯌꯥꯝꯅ ꯋꯥꯅ ꯍꯣꯠꯅꯔꯦ ꯌꯦꯡꯉꯨꯅꯦ, ꯑꯩꯅ ꯀꯩꯁꯨꯝ ꯆꯥꯔꯣꯏ ꯍꯥꯏꯔꯒ ꯃꯥꯅ ꯇꯧꯕ ꯇꯧꯕ ꯍꯣꯠꯅꯔꯦ ꯇꯧꯔꯤꯁꯦ꯫ ꯆꯥꯗꯣ ꯊꯛꯀꯗ꯭ꯔꯣ ꯅꯕꯥꯏꯅꯤ? ꯊꯛꯀꯗ꯭ꯔꯣ? ꯑꯩꯈꯣꯏ ꯆꯥꯛ ꯆꯥꯔꯝꯈꯤꯔꯣꯏ, ꯑꯩꯈꯣꯏꯅ ꯆꯦꯁꯜꯂꯦ ꯂꯥꯛꯑꯒ꯫ ꯂꯥꯎ, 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 ꯀꯩꯅꯣ ꯊꯛꯇꯣꯏ꯫ ꯂꯥꯛꯑꯣ꯫ ꯗꯣꯆꯥꯁꯦ ꯅꯪ ꯈꯪꯕ꯭ꯔꯥ, ꯃꯆꯥ? ꯅꯪ ꯈꯪꯕ꯭ꯔꯥ? ꯈꯪꯕ꯭ꯔꯥ? ꯃꯣꯕꯥꯏꯜꯗ ꯃꯌꯥꯝ ꯌꯦꯡ ꯎꯔꯤꯗꯨꯗꯤ ꯈꯪꯉꯝꯒꯅꯤ꯫ ꯎꯔꯕꯁꯤ, ꯎꯔꯕꯁꯤ ꯍꯥꯏꯅ ꯇꯧꯕꯗꯣ꯫ ꯑꯗꯨꯗꯤ ꯄꯨꯔꯥ ꯏꯕꯥꯏ ꯃꯥꯜꯂꯤ ꯃꯁꯛꯁꯦ꯫ ꯃꯥꯟꯕ꯭ꯔꯥ? ꯑꯍꯟꯗꯨꯗꯤ ꯅꯍꯥꯟ ꯁꯤꯗꯒꯤ ꯀꯩꯅꯣꯗ ꯎꯔꯦꯕ, ꯃꯃꯥꯅꯁꯨ꯫ ꯆꯥꯎꯔꯦ, ꯆꯥꯎꯔꯦ, ꯆꯥꯎꯔꯦ꯫ ꯃꯥꯏ ꯁꯦꯜꯐꯤ ꯉꯥꯛ ꯐꯖꯕ꯭ꯔꯥ? ꯎꯔꯕꯁꯤꯁꯦ ꯉꯧꯁꯣꯛ ꯉꯧꯏ꯫ ꯈꯨꯉꯧ ꯑꯃ ꯃꯥꯁꯦ꯫ ꯀꯥꯏꯗꯩ? ꯃꯥ ꯅꯥꯛꯇꯒ ꯆꯪꯉꯗꯤ ꯑꯩꯈꯣꯏꯗꯤ ꯂꯣꯏꯔꯦ꯫ ꯈꯔꯒ ꯃꯨꯖꯕꯁꯤꯗ ꯂꯣꯏꯔꯦ꯫ ꯂꯣꯏꯔꯦ, ꯀꯥꯏꯗꯩ ꯃꯨꯔꯤꯅꯣ? ꯆꯤꯆꯦ ꯃꯁꯝꯁꯦ ꯅꯨꯡꯁꯤꯕꯅ ꯃꯥꯁꯦ ꯑꯩ ꯐꯖꯗ꯭ꯔꯥ? ꯅꯨꯡꯁꯤꯕꯅꯤ ꯁꯥꯏ꯫ ꯌꯥꯗ꯭ꯔꯦꯅꯦ꯫ ꯃꯣꯏ ꯅꯨꯃꯤꯠꯇꯨꯒ ꯃꯣꯏꯗꯨꯒꯤ ꯊꯣꯛꯂꯛꯄꯗꯤ ꯐꯖꯗ꯭ꯔꯥ? ꯍꯧꯖꯤꯛ ꯄꯨꯔꯥ ꯐꯟꯗꯣꯛꯑꯒ ꯍꯧꯖꯤꯛ ꯐꯖ ꯀꯩꯁꯨ ꯇꯧꯗꯦꯗ, ꯍꯧꯖꯤꯛ ꯄꯨꯔꯥ ꯀꯩꯅꯣ ꯋꯥꯅꯤ꯫ ꯀꯛꯊꯠꯂꯣ ꯅꯁꯝꯗꯣ, ꯀꯛꯊꯠꯂꯣ ꯃꯤ ꯁꯪꯕꯤꯕ ꯃꯥꯜꯂꯦ ꯍꯥꯏꯕ꯫ ꯑꯉꯥꯡ ꯐꯣꯅꯥꯗꯤ ꯑꯣꯏꯖꯔꯤꯅꯦꯕ ꯃꯥꯁꯦ꯫ ꯑꯗꯨꯅꯦ ꯍꯥꯏꯗꯣ꯫ ꯑꯗꯣ ꯃꯁꯛꯁꯦ ꯈꯔ ꯑꯩꯈꯣꯏꯒꯤꯅꯦ, ꯑꯍꯟꯒꯤ ꯁꯛꯁꯦ꯫ ꯑꯍꯟ ꯁꯛꯇ ꯁꯨꯃꯥꯏꯅ ꯑꯣꯏꯕꯗꯣ ꯇꯧꯋꯤꯅꯦꯕ꯫ ꯑꯉꯥꯡꯗꯤ ꯄꯤꯛꯇ꯭ꯔꯨꯗꯤ ꯑꯣꯏꯖꯔꯤꯕ꯫ ꯑꯗꯨ ꯀꯦꯃꯦꯔꯥꯗꯅ ꯑꯃꯨꯛ ꯈꯤꯇꯪ ꯍꯦꯜꯂꯦ, ꯅꯍꯥꯟꯁꯦ ꯑꯗꯨꯁꯨ ꯍꯥꯏꯌꯦꯕ꯫ ꯀꯦꯃꯦꯔꯥ ꯀꯩꯅꯣꯒ ꯃꯥꯟꯅꯗꯦ꯫ ꯐꯗꯤ ꯐꯖꯩ ꯅꯪ ꯃꯁꯝꯗꯣ, ꯄꯥꯝ ꯄꯥꯝ ꯃꯣꯏ ꯀꯛꯊꯠꯇꯗꯣ꯫ ꯁꯥꯡꯉꯦ ꯃꯁꯝꯁꯦ꯫ ꯃꯊꯨꯟ ꯌꯧꯔꯦ꯫ ꯑꯩꯅ ꯀꯛꯊꯠꯂꯣ ꯍꯥꯏꯅ ꯍꯥꯏꯕ꯫ ꯆꯥꯁꯤ꯫ ꯃꯣꯏ ꯁꯪꯒꯣꯏꯁꯤꯗ ꯂꯩꯔꯦ꯫ ꯍꯥ? ꯍꯩꯅꯧꯒ ꯄꯥꯜꯂꯦ ꯃꯣꯏꯁꯦ꯫ ꯎꯔꯕꯁꯤ, ꯎꯔꯕꯁꯤ꯫ ꯃꯥꯒꯤ ꯆꯦꯅꯦꯜ ꯂꯩꯕꯅꯤ꯫ ꯎꯔꯕꯁꯤ ꯍꯥꯏꯅ ꯂꯩꯕꯅꯤ꯫ ꯃꯣꯏꯁꯦ ꯕꯣꯔꯣꯏꯒ ꯌꯥꯝ ꯍꯧꯔꯤ ꯁꯤꯗ꯫ ꯑꯗꯨꯒ ꯖꯦꯅꯝꯁꯨ ꯐꯖ ꯐꯖꯕ ꯖꯦꯅꯝ ꯌꯥꯝ ꯍꯧꯔꯦ꯫ ꯁꯤꯒ ꯄꯦꯔꯨꯛꯁꯦ ꯀꯩꯅꯣ ꯀꯥꯔꯇꯨꯟꯗ ꯊꯥꯏꯅꯤ꯫ ꯄꯦꯔꯨꯛ ꯀꯥꯔꯇꯨꯟꯗ ꯊꯥꯏꯌꯦ, ꯌꯥꯝ ꯐꯖꯩꯅꯦ꯫ ꯄꯦꯔꯨꯛꯁꯦ ꯌꯦꯡꯉꯨꯅꯦ ꯃꯌꯥꯝ꯫ ꯀꯥꯔꯇꯨꯟꯗ ꯄꯦꯔꯨꯛ ꯊꯥꯏ, ꯌꯥꯝ ꯐꯖꯩꯕꯣ꯫ ꯈꯔ ꯊꯟꯕ ꯋꯥꯅꯤꯗ꯫ ꯑꯁꯤꯅ ꯀꯩꯅꯣ ꯁꯦ? ꯑꯁꯤ ꯀꯩꯅꯣꯁꯦ? ꯀꯩꯅꯣꯝ ꯍꯥꯏꯕꯅꯤ ꯁꯤꯁꯦ, ꯉꯧꯅ ꯆꯥꯅꯕꯅꯤ꯫ ꯀꯔꯝꯕꯅꯣ? ꯁꯤꯁꯦ꯫ ꯂꯦꯝꯗꯨꯝ ꯃꯀꯥ꯫ ꯂꯦꯝꯗꯨꯝ ꯃꯀꯥ꯫ ꯁꯤꯁꯦ ꯆꯅꯥ ꯉꯧ ꯆꯥꯕ ꯍꯥꯎꯕꯅꯤ꯫ ꯃꯣꯏ ꯑꯗꯩ ꯌꯦꯡꯉꯨ, ꯁꯤ ꯑꯗꯩ ꯌꯦꯡꯉꯨꯁꯦ ꯑꯩꯉꯣꯟꯗ꯫ ꯑꯩꯉꯣꯟꯗ ꯃꯥ ꯇꯧꯔꯤꯁꯦ ꯌꯦꯡꯉꯨꯀꯣ꯫ ꯑꯩ ꯅꯪ ꯀꯩꯒꯤ ꯑꯩ ꯄꯨꯖꯥ ꯂꯥꯏ ꯈꯨꯔꯨꯝꯕ ꯂꯥꯛꯑꯒ ꯇꯧꯍꯩꯔꯦꯅ ꯇꯧꯅꯨ ꯑꯗꯨꯃꯥꯏꯅ꯫ ꯏꯀꯥꯏꯖꯩꯌꯦ, ꯁꯩꯇ ꯖꯥꯀꯤꯕꯣ꯫ ꯒꯤꯐ ꯂꯧꯕ ꯂꯥꯛꯄ ꯇꯥꯔꯦ꯫ ꯇꯥꯗꯦ ꯀꯩꯁꯨ꯫ ꯅꯦꯅꯦ ꯂꯥꯛꯎ ꯈꯪꯕ꯭ꯔꯥ? ꯂꯥꯛꯎ ꯅꯣꯡꯃ ꯂꯥꯛꯎ, ꯃꯁꯤꯒ ꯍꯧꯅꯔꯒ ꯂꯥꯛꯎ ꯅꯣꯡꯃ꯫ ꯂꯣꯏꯔꯦ꯫ ꯍꯜꯂꯦ꯫ ꯑꯩꯈꯣꯏ ꯍꯧꯖꯤꯛ ꯊꯣꯛꯑꯦ, ꯎꯕꯔꯁꯤ ꯍꯣꯏꯗꯒꯤ ꯊꯣꯛꯑꯦ꯫ ꯎꯕꯔꯁꯤꯁꯦ ꯀꯦꯃꯦꯔꯥꯗꯗꯤ ꯑꯍꯟ ꯃꯥꯟꯕꯅꯦꯕꯀꯣ, ꯑꯗꯣ ꯔꯤꯌꯦꯜꯗꯗꯤ ꯃꯥꯁꯦ ꯌꯥꯝꯅ ꯑꯉꯥꯡ ꯃꯆꯥꯅꯤ꯫ ꯑꯉꯥꯡ ꯃꯆꯥ ꯄꯤꯛꯇ꯭ꯔꯨꯅꯤ ꯃꯥꯁꯦ꯫ ꯑꯗꯣ ꯃꯥꯅ ꯇꯧꯔꯤꯁꯦ ꯌꯦꯡꯉꯨꯅꯦ, ꯑꯩꯉꯣꯟꯗ ꯀꯩꯅꯣ ꯈꯪꯗꯦꯕ, ꯃꯥ ꯍꯥꯞꯆꯜꯂꯛꯑꯦ ꯇꯧꯔꯤꯁꯦ꯫ ꯑꯩ ꯑꯗꯨꯝ ꯇꯧꯔ ꯌꯦꯡꯍꯜꯂꯛꯀꯦ ꯃꯌꯥꯝꯗꯀꯣ꯫ ꯑꯗꯣ ꯑꯩꯁꯦ ꯒꯤꯐ ꯂꯧꯕ ꯂꯥꯛꯄ ꯇꯥꯔꯦꯕ ꯇꯧꯔꯤꯁꯦ꯫ ꯍꯧꯖꯤꯛ ꯊꯣꯛꯑꯦ, ꯊꯣꯡꯒꯥꯟ ꯌꯧꯔꯦ꯫ ꯑꯗꯨꯅꯤ꯫ ꯃꯅꯤꯡꯗꯒ ꯌꯦꯡꯉ ꯆꯤꯆꯦ ꯑꯉꯥꯡꯗ ꯑꯉꯥꯡꯅꯤ꯫ ꯚꯤꯗꯤꯑꯣꯗꯁꯨ ꯆꯤꯆꯦꯗꯤ ꯑꯗꯨꯝ ꯑꯉꯥꯡ ꯃꯥꯜꯂꯦꯕ꯫ ꯔꯤꯌꯦꯜꯗꯗꯤ ꯃꯥꯟꯗ꯭ꯔꯥ? ꯔꯤꯌꯦꯜꯗꯁꯨ ꯃꯥꯜꯂꯦ꯫ ꯑꯩꯒꯤ ꯗꯥꯛ ꯃꯌꯥꯝꯁꯦ ꯎꯕ꯭ꯔꯥ? ꯀ꯭ꯌꯣꯔ ꯁ꯭ꯀꯤꯟꯒꯤ ꯄ꯭ꯔꯣꯗꯛ ꯁꯤꯖꯤꯟꯅꯔꯤ꯫ ꯀꯩꯁꯨ ꯀꯥꯟꯅꯕ꯭ꯔꯥ? ꯈꯔꯗꯤ ꯀꯥꯟꯅꯔꯦ꯫ ꯅꯨꯡꯗꯥꯡ ꯅꯨꯡꯗꯥꯡꯗꯅꯦ ꯑꯦꯂꯣꯚꯦꯔꯥꯗꯣ ꯍꯦꯛ ꯇꯩꯁꯜꯂꯨ꯫ ꯑꯦꯛꯗꯝ ꯌꯥꯗ꯭ꯔꯦꯕ ꯃꯥꯏꯁꯦ꯫ ꯃꯥꯏꯁꯦ ꯄꯨꯔꯥ ꯌꯥꯗ꯭ꯔꯦ꯫ ꯆꯠ, ꯆꯠ, ꯆꯠ꯫ ꯀꯔꯤꯝ ꯆꯥꯗꯦꯅꯦ꯫ ꯅꯦꯅꯦ ꯁꯤꯒ ꯂꯩꯔꯦ꯫ ꯅꯦꯅꯦ ꯂꯥꯛꯎꯀꯣ꯫ ꯕꯥꯏ ꯕꯥꯏ꯫ ꯕꯥꯏ ꯕꯥꯏ꯫ ꯕꯥꯏ ꯇꯧꯔꯣ꯫ ꯃꯤꯠꯁꯦ ꯄ꯭ꯔꯣꯕ꯭ꯂꯦꯝ꯫ ꯕꯥꯏ ꯕꯥꯏ꯫ ꯎꯕꯔꯁꯤ ꯂꯩꯍꯧꯗꯣꯔꯦ꯫ ꯑꯩ ꯂꯩꯍꯧꯗꯣꯔꯦ꯫ ꯂꯩꯍꯧꯗꯣꯔꯦ ꯃꯥ꯫ ꯂꯥꯛꯎ ꯈꯪꯕ? ꯅꯣꯡꯃ ꯂꯥꯛꯎ꯫ ꯂꯥꯛꯑꯣ, ꯂꯥꯛꯑꯣ꯫ ꯆꯠ, ꯆꯠ, ꯂꯩꯍꯧꯔꯣ꯫ ꯍꯣꯏ, ꯆꯥꯛ ꯆꯥꯔꯨꯔꯒꯅꯤ꯫ ꯍꯥ? ꯆꯥꯔꯝꯃꯅꯤ꯫ ꯎꯕꯔꯁꯤ ꯆꯠꯂꯦꯀꯣ? ꯕꯥꯏ ꯕꯥꯏ꯫ ꯃꯌꯥꯝ, ꯎꯔꯕꯁꯤꯒꯤ ꯆꯦꯅꯦꯜꯁꯤꯕꯨ ꯃꯌꯥꯝꯅ ꯁꯞꯄꯣꯔꯠ ꯇꯧꯕꯤꯌꯨ꯫ ꯃꯥꯒꯤ ꯆꯦꯅꯦꯜꯁꯤꯒꯤ ꯃꯤꯡ ꯎꯔꯕꯁꯤ ꯁꯣꯏꯕꯝ ꯍꯥꯏꯅ ꯂꯩꯕꯅꯦꯕꯀꯣ꯫ ꯄ꯭ꯂꯤꯖ, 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 ꯃꯌꯥꯝꯅ ꯏꯅꯥꯎ ꯑꯁꯤꯒꯤ ꯆꯦꯅꯦꯜꯁꯤꯕꯨ ꯐꯨꯜ ꯁꯞꯄꯣꯔꯠ ꯇꯧꯕꯤꯌꯨ ꯃꯌꯥꯝ꯫ ꯃꯥꯒꯤ ꯆꯦꯅꯦꯜꯁꯨ ꯌꯥꯝꯅ ꯅꯨꯡꯉꯥꯏꯕꯅꯤ ꯃꯌꯥꯝ꯫ ꯃꯌꯥꯝ ꯑꯉꯥꯡꯁꯤꯡꯁꯦ, ꯀꯨꯃꯥꯔꯤꯁꯤꯡꯁꯤꯅ ꯆꯥꯔꯤꯁꯦ ꯑꯩꯈꯣꯏꯅ ꯗꯨꯔꯒꯥ ꯏꯃꯥꯅ ꯆꯥꯕꯒ ꯆꯞ ꯃꯥꯟꯅꯩꯅ ꯑꯩꯈꯣꯏ ꯈꯜꯂꯦꯕꯀꯣ꯫ ꯑꯗꯣ ꯗꯨꯔꯒꯥ ꯏꯃꯥꯅ ꯆꯥꯕꯅꯤ ꯍꯥꯏꯅ, ꯗꯨꯔꯒꯥ ꯏꯃꯥꯒꯤ ꯔꯨꯞꯅꯦ ꯍꯥꯏꯅ ꯑꯩꯈꯣꯏꯅ ꯀꯨꯃꯥꯔꯤ ꯃꯆꯥꯁꯤꯡꯁꯦ ꯈꯜꯂꯒ ꯁꯦꯕꯥ ꯇꯧꯖꯕꯅꯤ꯫ ꯑꯗꯣ ꯃꯣꯏꯗ ꯑꯩꯈꯣꯏꯅ ꯁꯪꯒꯣꯝ ꯈ꯭ꯔꯤ, ꯍꯥꯏꯗꯤ ꯁꯪꯒꯣꯝ ꯈ꯭ꯔꯤꯒꯨꯝꯕ ꯑꯊꯨꯝ ꯑꯍꯥꯎ ꯁꯦ ꯄꯤꯖꯔꯤꯅꯦꯕꯀꯣ ꯕꯣꯔ ꯅꯨꯃꯤꯠꯁꯤꯗ꯫ ꯑꯗꯣ ꯃꯣꯏꯅ ꯆꯥꯔꯤꯕꯁꯦ, ꯑꯁꯤꯒꯤ ꯂꯨꯈꯥꯛꯁꯦ ꯑꯩꯈꯣꯏꯅ ꯑꯃꯨꯛ ꯑꯗꯨꯝ ꯅꯤꯔꯒ ꯆꯥꯅꯩꯌꯦꯕꯀꯣ꯫ ꯑꯗꯣ ꯑꯩꯅ ꯅꯤꯔꯨꯕ ꯀꯥꯟꯗ ꯑꯉꯥꯡꯁꯤꯡꯁꯤꯅ, ꯑꯉꯥꯡ ꯅꯨꯄꯤ ꯃꯆꯥ ꯑꯃꯅꯀꯣ ꯑꯩꯉꯣꯟꯗ ꯂꯗꯨ ꯑꯣꯏꯅ ꯍꯥꯞꯄꯛꯑꯦꯕꯀꯣ꯫ ꯑꯗꯣ ꯃꯌꯥꯝ, ꯑꯩ ꯌꯥꯝ ꯍꯔꯥꯎꯋꯦ꯫ ꯀꯅꯥꯒꯨꯝꯕꯅꯗꯤ ꯑꯩꯈꯣꯏꯒꯤ ꯁꯪꯒꯣꯝ ꯈ꯭ꯔꯤꯒꯨꯝꯕꯒꯁꯦ ꯑꯗꯨꯝ ꯍꯥꯞꯄꯛꯑꯦꯕꯀꯣ, ꯀꯅꯥꯒꯨꯝꯕꯅ ꯌꯥꯔꯨꯕꯗ꯫ ꯑꯗꯣ ꯁꯤ ꯑꯩꯒꯤ ꯈꯨꯠꯅꯤ ꯃꯌꯥꯝ꯫ ꯑꯗꯣ ꯃꯥꯅ ꯑꯉꯥꯡꯁꯤꯅ ꯂꯗꯨ ꯑꯣꯏꯅ ꯍꯥꯞꯄꯛꯑꯦꯕꯀꯣ꯫ ꯑꯗꯣ ꯌꯥꯝꯅ ꯍꯔꯥꯎꯔꯦ, ꯏꯃꯥꯅ ꯑꯩꯉꯣꯟꯗ ꯍꯥꯏꯗꯤ ꯂꯗꯨ ꯍꯥꯄꯛꯄꯅꯤ ꯍꯥꯏꯅ ꯑꯗꯨꯃꯥꯏꯅ ꯑꯩꯅ ꯈꯜꯂꯦꯕꯀꯣ꯫ ꯏꯃꯥꯅ ꯍꯥꯏꯗꯤ ꯃꯅꯤ ꯃꯨꯛꯇꯥꯒꯨꯝꯕ ꯄꯤꯔꯛꯄꯅꯦ ꯍꯥꯏꯅ ꯑꯗꯨꯃꯥꯏꯅ ꯈꯜꯂꯦ ꯃꯌꯥꯝ꯫ ꯁꯦ ꯀꯨꯃꯥꯔꯤꯁꯤꯡꯁꯤꯒꯤ ꯂꯨꯈꯥꯛꯁꯦ ꯑꯩꯈꯣꯏꯅ ꯆꯥꯔꯤꯅꯦꯕꯀꯣ꯫ ꯃꯌꯥꯝ ꯆꯥꯛ ꯆꯥꯅꯕꯒꯤ ꯐꯝꯈꯔꯦ, ꯂꯥꯏ ꯄ꯭ꯔꯁꯥꯗꯤꯒꯤ꯫ ꯑꯗꯣ ꯑꯩꯈꯣꯏꯗꯤ ꯁꯦꯀꯦꯟ ꯗꯤꯞꯇ ꯆꯥꯔꯅꯤ, ꯑꯍꯥꯟꯕꯩ ꯗꯤꯞꯇ ꯐꯪꯍꯧꯗ꯭ꯔꯦꯕꯀꯣ꯫ ꯃꯌꯥꯝꯁꯦ ꯆꯥꯛ ꯂꯥꯝꯅꯕꯅ ꯂꯣꯏꯔꯕ꯫ ꯑꯗꯣ ꯆꯥꯂꯨꯛꯁꯦ ꯊꯥꯕ ꯍꯧꯔꯦ ꯁꯣꯝꯗ꯫ ꯑꯗꯣ ꯑꯩꯈꯣꯏꯁꯦ ꯃꯤ ꯌꯥꯝꯃꯟꯕꯤꯗ ꯆꯥꯕꯁꯦ ꯏꯐꯪ ꯐꯪꯗ꯭ꯔꯦꯕ꯫ ꯈꯪꯗ꯭ꯔꯦ, ꯆꯦꯟꯁꯤꯟꯁꯤꯔꯥꯅ ꯈꯟꯅꯔꯤ꯫ ꯍꯣꯏ꯫ ꯏꯆꯦ ꯕꯤꯅꯥꯅꯤ, ꯆꯦꯟꯁꯤꯟꯗꯣꯏꯔꯣ ꯅꯪ? ꯑꯃꯗ ꯆꯦꯟꯁꯤꯟꯗꯣꯏꯔꯥ ꯍꯪꯉꯨ꯫ ꯆꯦꯟꯁꯤꯜꯂꯁꯤ ꯂꯥꯛꯑꯣ꯫ ꯒꯥꯔꯤ ꯊꯤꯟꯕ ꯑꯩ ꯊꯤꯟꯕꯤꯔꯝꯃꯦ, ꯂꯧꯕ ꯂꯥꯛꯄꯤꯗ꯭ꯔꯦ ꯑꯩꯈꯣꯏ꯫ ꯇꯥ ꯀꯨꯃꯥ, ꯂꯧꯕ ꯂꯥꯛꯄꯤꯗ꯭ꯔꯦ ꯑꯩꯈꯣꯏ꯫ ꯃꯌꯥꯝ ꯑꯩꯈꯣꯏ ꯀꯩꯅꯣ ꯇꯧꯔꯦ, ꯂꯥꯏ ꯄ꯭ꯔꯁꯥꯗꯤ ꯆꯥꯕ ꯈꯣꯠꯄ ꯂꯣꯏꯔꯦ꯫ ꯑꯗꯣ ꯑꯩꯈꯣꯏ ꯍꯧꯖꯤꯛ ꯍꯟꯕꯒꯤ ꯊꯣꯛꯂꯛꯑꯦꯕꯀꯣ꯫ ꯂꯝꯕꯤꯗ ꯃꯤ ꯃꯌꯥꯝꯁꯤꯗ ꯍꯟꯕꯒꯤ ꯇꯨꯛ ꯇꯨꯛꯀꯤ ꯇꯣꯡꯅꯕꯁꯨ ꯌꯥꯎꯔꯦ꯫ ꯑꯗꯣ ꯑꯩꯈꯣꯏ ꯍꯧꯖꯤꯛ ꯍꯟꯗꯣꯔꯕꯅꯤ꯫ ꯃꯇꯥꯡꯁꯤꯗ ꯑꯩꯒꯤ ꯉꯁꯤꯒꯤ ꯕ꯭ꯂꯣꯒꯁꯦ ꯂꯣꯏꯁꯤꯟꯖꯔꯒꯦ꯫ ꯑꯗꯣ ꯅꯦꯛꯁ ꯚꯤꯗꯤꯑꯣꯗ ꯑꯃꯨꯛ ꯅꯨꯡꯉꯥꯏꯕ ꯀꯟꯇꯦꯟ ꯑꯃꯒ ꯂꯣꯏꯅꯔꯒ ꯂꯥꯛꯆꯔꯒꯦ꯫ ꯉꯁꯤꯒꯤ ꯑꯣꯏꯅꯗꯤ ꯇꯥꯇꯥ, ꯕꯥꯏ ꯕꯥꯏ꯫